ꯑꯍꯥꯟꯕꯗ ꯌꯥꯝꯅ ꯃꯔꯨꯑꯣꯏꯕ ꯑꯞꯗꯦꯠ ꯑꯃ ꯂꯤꯁꯤꯄ꯭ꯔꯤꯌꯥ ꯀꯪꯒꯨꯖꯝꯗꯒꯤ ꯂꯧꯈꯠꯆꯒꯦ꯫ ꯑꯩꯅ ꯍꯟꯗꯛ ꯔꯣꯝ, ꯏꯇꯥꯂꯤꯗ ꯄ꯭ꯔꯣꯒ꯭ꯔꯥꯝ ꯃꯆꯥ ꯑꯃ ꯁꯔꯨꯛ ꯌꯥꯔꯨꯕꯒꯤ ꯐꯪꯂꯛꯄ 2000 ꯌꯨꯔꯣꯁ, 1,80,000ꯒꯤ ꯁꯦꯟꯐꯝ ꯑꯋꯥ ꯑꯅꯥ ꯇꯥꯔꯕ ꯃꯤꯌꯥꯝꯒꯤꯗꯃꯛꯇ ꯀꯠꯊꯣꯛꯆꯒꯦ ꯍꯥꯏꯅ ꯂꯤꯁꯤꯄ꯭ꯔꯤꯌꯥ ꯀꯪꯒꯨꯖꯝꯅ ꯐꯣꯡꯗꯣꯛꯄꯤꯔꯤ꯫ ꯑꯗꯨꯒ ꯃꯍꯥꯛꯀꯤ ꯑꯔꯣꯏꯕ ꯑꯞꯗꯦꯠꯇꯅ, ꯀꯨꯀꯤꯃꯨꯛ ꯐꯠꯇꯕ ꯖꯤꯕ ꯂꯩꯇꯦ, ꯑꯗꯨꯕꯨ ꯉꯁꯤ ꯑꯩꯈꯣꯏꯅ ꯑꯋꯥꯕ ꯅꯪꯂꯤꯕꯁꯦ ꯚꯤꯖꯟ ꯌꯥꯎꯗꯕ ꯂꯨꯆꯤꯡꯕꯁꯤꯡꯅ ꯀꯣꯏꯂꯥꯁ ꯐꯨꯔꯥ ꯗꯂꯥꯟ ꯁꯥꯕ ꯈꯛꯇꯅ ꯗꯤꯕ꯭ꯂꯞꯃꯦꯟꯅꯤ ꯈꯜꯂꯨꯕꯒꯤ ꯃꯍꯩꯅꯤ꯫ There is no value of our beautiful home, luxurious cars or lots of money on a dead planet ꯍꯥꯏꯅ ꯂꯤꯁꯤꯄ꯭ꯔꯤꯌꯥ ꯀꯪꯒꯨꯖꯝꯅ ꯐꯣꯡꯗꯣꯛꯄꯤꯔꯤ꯫ ꯑꯗꯨꯒ ꯃꯊꯪꯒꯤ ꯑꯞꯗꯦꯠ ꯑꯁꯤꯅ ꯔꯣꯕꯤꯟ ꯃꯉꯥꯡ ꯈ꯭ꯋꯥꯏꯔꯥꯛꯄꯝꯗꯒꯤ ꯂꯧꯈꯠꯆꯒꯦ꯫ ꯂꯥꯛꯂꯤꯕ ꯀꯣꯜ ꯃꯌꯥꯝꯁꯦ ꯂꯝ ꯃꯐꯝꯗꯨ ꯍꯥꯏꯔꯛꯂꯅꯤ, ꯑꯗꯨꯒ ꯄ꯭ꯔꯦꯒꯅꯦꯟ ꯑꯣꯏꯕꯤ ꯑꯃ ꯊꯣꯛꯄ ꯌꯥꯗ꯭ꯔꯦ, ꯑꯉꯥꯡ ꯊꯣꯛꯄ ꯌꯥꯗ꯭ꯔꯦ, ꯑꯍꯜꯁꯤꯡ ꯊꯣꯛꯍꯧꯗ꯭ꯔꯦ, ꯑꯃꯨꯛꯇ ꯂꯥꯛꯑꯒ ꯂꯧꯊꯣꯛꯄꯤꯌꯨ ꯁꯤꯅꯤ꯫ ꯑꯩꯈꯣꯏ ꯃꯩꯇꯩꯁꯦ ꯁꯣꯅꯣ ꯂꯣꯏꯅ ꯆꯨꯔꯕꯣ, ꯉꯥꯎꯔꯕꯣ? ꯇꯁꯦꯡꯅ ꯁꯨꯅꯥꯃꯤ ꯈꯨꯗꯛꯇ ꯂꯥꯛꯂꯒ ꯌꯨꯝꯗꯨ ꯊꯣꯝꯈꯤꯕꯗꯤ ꯅꯠꯇꯦ, ꯇꯞꯅ ꯇꯞꯅ ꯏꯃꯥꯏ ꯋꯥꯡꯈꯠꯂꯝꯒꯅꯤ, ꯌꯨꯝ ꯆꯥꯎꯈꯠꯂꯝꯒꯅꯤ, ꯏꯃꯨꯡ ꯌꯧꯔꯛꯀꯅꯤ꯫ ꯑꯗꯨ ꯀꯩꯗꯧꯔꯒꯦ ꯂꯩꯍꯧꯒꯦ ꯁꯤꯅꯤ ꯑꯩꯅ ꯒ꯭ꯌꯥꯟ ꯁꯨꯛꯇꯥ ꯇꯥꯕ ꯉꯝꯗ꯭ꯔꯤꯁꯦ꯫ ꯀꯩꯅꯣ ꯍꯧꯖꯤꯛ ꯑꯩꯈꯣꯏꯅ ꯇꯧꯒꯗꯕ? ꯁꯦꯡꯅ ꯑꯩꯈꯣꯏꯁꯨ ꯉꯥꯎꯔꯦ, ꯁꯨꯛꯇꯨꯝ ꯇꯨꯝꯗ꯭ꯔꯦ ꯑꯍꯤꯡꯁꯦ꯫ ꯍꯧꯖꯤꯛ ꯁꯨꯒꯅꯨꯗꯒꯤ ꯍꯜꯂꯛꯏ ꯍꯥꯏꯅ ꯔꯣꯕꯤꯟ ꯃꯉꯥꯡ ꯈ꯭ꯋꯥꯏꯔꯥꯛꯄꯝꯅ ꯐꯣꯡꯗꯣꯛꯄꯤꯔꯤ꯫ ꯑꯗꯨꯒ ꯃꯍꯥꯛꯀꯤ ꯃꯈꯥ ꯇꯥꯕ ꯑꯞꯗꯦꯠꯇꯅ, ꯉꯔꯥꯡ ꯋꯥꯔꯨꯕꯒꯤ ꯉꯁꯤꯗꯤ ꯄꯨꯟꯁꯤꯒꯤ ꯆꯥꯗ꯭ꯔꯤꯕ ꯉꯅꯥꯟꯁꯤ ꯑꯣꯏꯅ ꯍꯣꯠꯅꯔꯒꯦ, ꯑꯩꯉꯣꯟꯗꯒꯤ ꯍꯦꯜꯂꯦ ꯆꯥꯎꯕ ꯍꯥꯏꯅ ꯔꯣꯕꯤꯟ ꯃꯉꯥꯡ ꯈ꯭ꯋꯥꯏꯔꯥꯛꯄꯝꯅ ꯐꯣꯡꯗꯣꯛꯄꯤꯔꯤ꯫ ꯑꯗꯨꯒ ꯂꯥꯁꯀꯤ ꯑꯞꯗꯦꯠ ꯑꯁꯤꯅ ꯑꯔꯥꯝꯕꯥꯏ ꯇꯦꯡꯒꯣꯜꯒꯤ ꯂꯨꯆꯤꯡꯄꯨꯔꯦꯜ ꯀꯣꯔꯧꯉꯥꯟꯕ ꯈꯨꯃꯟꯗꯒꯤꯅꯤ꯫ Fire department, police, SDRF, AT ꯄꯨꯟꯅ ꯀꯟꯅ ꯍꯣꯠꯅꯃꯤꯟꯅꯔꯤ ꯍꯥꯏꯗꯤ ꯏꯆꯥꯎꯅ ꯁꯣꯛꯍꯜꯂꯕ ꯃꯐꯝꯁꯤꯡꯗ ꯔꯦꯁꯀ꯭ꯌꯨ ꯇꯧꯕꯒꯤ ꯊꯕꯛꯁꯤꯡ ꯑꯔꯥꯝꯕꯥꯏ ꯇꯦꯡꯒꯣꯜꯒꯤ ꯊꯧꯃꯤꯁꯤꯡꯅ ꯀꯟꯅ ꯍꯣꯠꯅꯕꯤꯔꯤ꯫ ꯑꯗꯨꯒ ꯃꯊꯪꯒꯤ ꯑꯞꯗꯦꯠ ꯑꯁꯤꯅ ꯀꯪꯂꯩꯄꯥꯛꯀꯤ ꯃꯩꯔꯥꯗꯒꯤ ꯂꯧꯈꯠꯆꯒꯦ꯫ ꯅꯣꯡ ꯂꯦꯞꯇꯅ ꯆꯨꯕꯗꯒꯤ ꯇꯝꯄꯥꯛꯀꯤ ꯃꯐꯝ ꯀꯌꯥꯗ ꯏꯁꯤꯡꯅ ꯊꯨꯝꯖꯤꯟꯈ꯭ꯔꯦ꯫ ꯑꯋꯥꯕ ꯅꯪꯂꯕ ꯃꯤꯑꯣꯏꯁꯤꯡꯅ ꯔꯤꯂꯤꯐ ꯀꯦꯝꯞ ꯍꯥꯡꯕꯤꯅꯕ ꯂꯩꯉꯥꯛꯀꯤ ꯄꯨꯛꯅꯤꯡ ꯆꯤꯡꯁꯤꯜꯂꯛꯂꯤ꯫ ꯅꯨꯃꯤꯠ ꯅꯤꯅꯤ ꯃꯅꯤꯄꯨꯔ ꯁꯤꯟꯕ ꯊꯨꯡꯅ ꯅꯣꯡ ꯀꯥ ꯍꯦꯟꯅ ꯂꯦꯞꯇꯅ ꯆꯨꯕꯗꯒꯤ ꯃꯅꯤꯄꯨꯔꯒꯤ ꯃꯐꯝ ꯀꯌꯥꯗ ꯏꯁꯤꯡ ꯏꯆꯥꯎꯒꯤ ꯑꯋꯥꯕ ꯃꯥꯌꯣꯛꯅꯔꯦ꯫ ꯏꯝꯐꯥꯜ ꯐꯥꯎꯗꯨꯅ ꯆꯦꯜꯂꯤꯕ ꯏꯝꯐꯥꯜ ꯇꯨꯔꯦꯜ, ꯏꯔꯤꯜ ꯇꯨꯔꯦꯜ, ꯅꯝꯕꯨꯜ ꯇꯨꯔꯦꯜꯅꯆꯤꯡꯕꯒꯤ ꯏꯁꯤꯡꯁꯤꯡ ꯏꯃꯥꯏꯅ ꯈꯨꯗꯣꯡꯊꯤꯕ ꯊꯥꯛ ꯌꯧꯅ ꯆꯦꯜꯂꯛꯇꯨꯅ ꯃꯐꯝ ꯀꯌꯥꯗ ꯇꯨꯔꯦꯜ ꯇꯣꯔꯕꯥꯟ ꯀꯥꯏꯗꯨꯅ ꯃꯤꯌꯥꯝꯅ ꯏꯆꯥꯎꯒꯤ ꯑꯋꯥꯕ ꯃꯥꯌꯣꯛꯅꯔꯦ꯫ ꯑꯋꯥꯕ ꯅꯪꯂꯕ ꯃꯤꯑꯣꯏꯁꯤꯡꯅ ꯔꯤꯂꯤꯐ ꯀꯦꯝꯞ ꯍꯥꯡꯕꯤꯅꯕ ꯂꯩꯉꯥꯛꯀꯤ ꯄꯨꯛꯅꯤꯡ ꯆꯤꯡꯁꯤꯜꯂꯛꯂꯤ꯫ ꯉꯔꯥꯡ ꯅꯨꯃꯤꯗꯥꯡ ꯑꯊꯦꯡꯕꯗ ꯍꯩꯉꯥꯡ ACꯒꯤ ꯃꯅꯨꯡ ꯆꯟꯅ ꯂꯩꯕ ꯈꯕꯝ ꯃꯈꯥ ꯂꯩꯀꯥꯏ ꯏꯕꯦꯝꯆꯥ ꯍꯥꯏ ꯁ꯭ꯀꯨꯜ ꯃꯅꯥꯛꯇ ꯏꯝꯐꯥꯜ ꯇꯨꯔꯦꯜꯒꯤ ꯂꯧꯅꯝꯕꯝ ꯀꯥꯏꯕꯗꯒꯤ ꯃꯅꯥꯛ ꯅꯛꯄꯗ ꯂꯩꯕ ꯌꯨꯝ ꯀꯩ ꯀꯌꯥ ꯏꯁꯤꯡꯅ ꯊꯨꯝꯖꯤꯟꯈ꯭ꯔꯦ꯫ ꯃꯁꯤꯒꯤ ꯃꯊꯛꯇ ꯍꯩꯉꯥꯡ ꯑꯋꯥꯡ ꯂꯩꯀꯥꯏ ꯆꯣꯟꯗꯒꯤ ꯀꯩꯔꯪ ꯃꯨꯁꯂꯤꯝꯅꯆꯤꯡꯕ ꯃꯐꯝꯁꯤꯡꯗꯁꯨ ꯇꯨꯔꯦꯜ ꯀꯥꯏꯔꯦ꯫ ꯈꯨꯔꯥꯏ ꯁꯂꯥꯟꯊꯣꯡ ꯃꯅꯥꯛ ꯈꯨꯔꯥꯏ ꯂꯥꯏꯔꯤꯛ ꯌꯦꯡꯐꯝ ꯂꯩꯀꯥꯏꯗꯁꯨ ꯇꯨꯔꯦꯜ ꯀꯥꯏꯕꯗꯒꯤ ꯇꯨꯔꯦꯜꯒꯤ ꯃꯅꯤꯡ ꯊꯪꯕꯗ ꯂꯩꯕ ꯃꯐꯝ ꯀꯌꯥ ꯏꯁꯤꯡꯅ ꯊꯨꯝꯖꯤꯟꯈ꯭ꯔꯦ꯫ ꯏꯆꯥꯎ ꯑꯁꯤꯅ ꯃꯔꯝ ꯑꯣꯏꯗꯨꯅ ꯈꯕꯝ, ꯍꯩꯖꯤꯟꯐꯝ, ꯑꯆꯥꯟꯕꯤꯡꯒꯩ, ꯀꯣꯏꯔꯦꯡꯒꯩ, ꯁꯉꯥꯛꯐꯝ, ꯆꯤꯡꯃꯩꯔꯣꯡ, ꯈꯨꯃꯟ ꯂꯝꯄꯥꯛ, ꯅꯥꯒꯥꯔꯝꯒꯤ ꯃꯐꯝ ꯀꯌꯥ ꯏꯁꯤꯡ ꯊꯨꯝꯖꯤꯟꯈ꯭ꯔꯦ꯫ ꯑꯃꯔꯣꯝꯗ ꯁ꯭ꯇꯦꯠ ꯑꯁꯤꯒꯤ ꯇꯨꯔꯦꯜ ꯑꯌꯥꯝꯕ ꯏꯃꯥꯏ ꯋꯥꯡꯅ ꯍꯧꯖꯤꯛ ꯆꯦꯜꯂꯤ꯫ ꯇꯨꯔꯦꯜꯒꯤ ꯃꯄꯥꯜꯁꯤꯡꯗ ꯏꯁꯤꯡ ꯄꯥꯊꯣꯛꯄꯒꯤ ꯑꯀꯨꯠꯄ ꯃꯐꯝꯁꯤꯡꯗ ꯏꯁꯤꯡ ꯊꯨꯝꯖꯤꯟꯈ꯭ꯔꯦ꯫ ꯏꯝꯐꯥꯜ ꯇꯨꯔꯦꯜꯒꯤ ꯅꯥꯛ ꯌꯦꯠꯇ ꯂꯩꯕ ꯃꯐꯝ ꯀꯌꯥ ꯏꯁꯤꯡ ꯄꯥꯊꯣꯔꯛꯄ ꯑꯃꯗꯤ ꯃꯐꯝ ꯀꯌꯥꯗ ꯏꯐꯨꯠ ꯐꯥꯎꯕꯒꯤ ꯂꯩꯔꯛ ꯃꯅꯨꯡ ꯀꯌꯥꯗ ꯍꯧꯖꯤꯛꯁꯨ ꯏꯁꯤꯡ ꯊꯨꯝꯖꯤꯟꯗꯨꯅ ꯂꯩꯔꯤ꯫ ꯏꯝꯐꯥꯜꯒꯤ ꯅꯣꯔꯊ AOC ꯃꯄꯥꯗ ꯏꯁꯤꯡ ꯄꯥꯊꯔꯛꯄꯅ ꯃꯔꯝ ꯑꯣꯏꯔꯒ ꯀꯪꯂꯥ ꯃꯅꯨꯡꯗ ꯏꯁꯤꯡ ꯆꯪꯂꯛꯄ ꯌꯥꯎꯈꯤ꯫ ꯃꯁꯤꯇ ꯅꯠꯇꯅ ꯅꯝꯕꯨꯜ ꯇꯨꯔꯦꯜꯒꯤ ꯀꯩꯁꯥꯝꯄꯥꯠꯇꯒꯤ ꯍꯧꯔꯒ ꯃꯌꯥꯏ ꯂꯝꯕꯤ ꯂꯩꯔꯤꯕ ꯂꯩꯔꯛ ꯈꯨꯜꯂꯛ ꯀꯌꯥ ꯏꯁꯤꯡ ꯊꯨꯝꯖꯤꯟꯈ꯭ꯔꯦ꯫ ꯉꯔꯥꯡ ꯅꯨꯃꯤꯗꯥꯡ ꯈꯨꯔꯥꯏ ꯊꯧꯗꯥꯝ ꯂꯩꯀꯥꯏ ꯃꯅꯥꯛꯀꯤ ꯏꯝꯐꯥꯜ ꯇꯨꯔꯦꯜ ꯂꯧꯅꯝꯕꯝ ꯄꯥꯊꯣꯔꯛꯈꯤꯕ ꯑꯗꯨ ꯂꯩꯀꯥꯏ ꯃꯤꯌꯥꯝ ꯑꯃꯗꯤ ꯁ꯭ꯇꯦꯠꯀꯤ ꯃꯤꯑꯣꯏ ꯀꯌꯥ ꯌꯥꯎꯅ ꯊꯤꯡꯈ꯭ꯔꯕꯁꯨ, ꯈꯨꯔꯥꯏꯒꯤ ꯃꯐꯝ ꯀꯌꯥꯗ ꯏꯁꯤꯡ ꯆꯤꯠꯊꯐꯝ ꯂꯩꯇꯕꯅ ꯍꯧꯖꯤꯛꯁꯨ ꯃꯈꯥ ꯇꯥꯅ ꯏꯁꯤꯡ ꯊꯨꯝꯖꯤꯜꯂꯤ꯫ ꯏꯝꯐꯥꯜ ꯃꯣꯔꯦ ꯂꯝꯕꯤꯒꯤ ꯁꯔꯨꯛ ꯑꯃ ꯑꯣꯏꯔꯤꯕ ꯁꯤꯡꯖꯃꯩ ꯃꯈꯥꯗꯒꯤ ꯍꯧꯔꯒ ꯀꯛꯋꯥ ꯐꯥꯎꯕꯒꯤ ꯂꯝꯕꯤ ꯏꯁꯤꯡꯅ ꯍꯧꯖꯤꯛ ꯐꯥꯎꯕ ꯊꯨꯝꯖꯤꯟꯗꯨꯅ ꯂꯩꯕꯅ ꯒꯥꯔꯤ ꯀꯌꯥ ꯆꯠꯊꯣꯛ ꯆꯠꯁꯤꯟ ꯇꯧꯕꯗ ꯈꯨꯗꯣꯡꯆꯥꯗꯕ ꯃꯥꯌꯣꯛꯅꯔꯤ꯫ ꯃꯁꯤꯇ ꯅꯠꯇꯅ ꯂꯝꯕꯤꯒꯤ ꯃꯃꯥꯡ ꯑꯃꯗꯤ ꯃꯅꯤꯡ ꯊꯪꯕꯗ ꯂꯩꯔꯤꯕ ꯌꯨꯝ ꯀꯌꯥ ꯏꯁꯤꯡ ꯊꯨꯝꯖꯤꯟꯗꯨꯅ ꯂꯩꯔꯤ꯫ ꯁꯒꯣꯜꯕꯟ, ꯎꯔꯤꯄꯣꯛ ꯑꯃꯗꯤ ꯆꯩꯔꯥꯞ ꯀꯣꯔꯠꯁꯨ ꯏꯁꯤꯡ ꯊꯨꯝꯖꯤꯟꯈ꯭ꯔꯦ꯫ ꯑꯃꯔꯣꯝꯗ ꯃꯦꯖꯣꯔ ꯈꯨꯜꯗ ꯂꯩꯕ ꯃꯅꯤꯄꯨꯔꯤ ꯄ꯭ꯔꯦꯁ ꯀ꯭ꯂꯕꯁꯨ ꯏꯁꯤꯡ ꯊꯨꯝꯖꯤꯟꯈꯤꯕꯗꯒꯤ ꯃꯍꯧꯁꯥꯒꯨꯝꯅ ꯄ꯭ꯔꯦꯁ ꯀꯟꯐꯔꯦꯟꯁ, ꯑꯇꯩ ꯐꯪꯁꯟꯅꯆꯤꯡꯕ ꯀꯌꯥ ꯇꯧꯒꯅꯤ ꯍꯥꯏꯅ ꯃꯇꯝ ꯂꯦꯞꯂꯕꯁꯤꯡ ꯄꯨꯝꯅꯃꯛ ꯌꯩꯊꯣꯛꯈ꯭ꯔꯦ꯫ ꯏꯆꯥꯎꯅ ꯃꯔꯝ ꯑꯣꯏꯗꯨꯅ PWD camp ꯄꯨꯝꯅꯃꯛ ꯏꯁꯤꯡꯅ ꯊꯨꯝꯖꯤꯟꯗꯨꯅ ꯑꯣꯐꯤꯁꯀꯤ ꯊꯕꯛ ꯑꯃꯠꯇ ꯁꯨꯕ ꯌꯥꯗꯕꯗꯒꯤ ꯀꯔꯃꯆꯥꯔꯤ ꯑꯃꯠꯇ ꯑꯣꯐꯤꯁ ꯀꯥꯅꯈꯤꯗ꯭ꯔꯦ꯫ ꯏꯆꯥꯎ ꯑꯁꯤꯅ ꯊꯪꯒꯥꯜ ꯕꯖꯥꯔ, ꯄꯥꯎꯅꯥ ꯕꯖꯥꯔ ꯑꯃꯗꯤ ꯏꯝꯐꯥꯜꯒꯤ ꯃꯔꯨꯑꯣꯏꯕ ꯃꯐꯝꯁꯤꯡꯁꯨ ꯏꯁꯤꯡ ꯍꯥꯖꯤꯜꯂꯛꯄꯗꯒꯤ ꯆꯠꯊꯣꯛ ꯆꯠꯁꯤꯟ ꯑꯃꯗꯤ ꯄꯣꯠ ꯆꯩ ꯌꯣꯟꯕ ꯌꯥꯈꯤꯗ꯭ꯔꯦ꯫ ꯏꯝꯐꯥꯜꯒꯤ ꯃꯔꯨꯑꯣꯏꯕ ꯍꯣꯇꯦꯜ ꯑꯃ ꯑꯣꯏꯔꯤꯕ ꯀ꯭ꯂꯥꯁꯤꯛ ꯒ꯭ꯔꯥꯟꯁꯨ ꯏꯁꯤꯡ ꯍꯥꯖꯤꯜꯂꯛꯄꯗꯒꯤ ꯍꯣꯇꯦꯜꯒꯤ ꯃꯔꯨꯑꯣꯏꯕ ꯊꯕꯛꯁꯤꯡ ꯂꯣꯏꯅ ꯂꯦꯞꯈ꯭ꯔꯦ꯫ ꯍꯧꯖꯤꯛꯁꯨ ꯃꯈꯥ ꯇꯥꯅ ꯏꯁꯤꯡ ꯍꯩꯖꯤꯜꯂꯛꯄꯗꯒꯤ ꯉꯥꯛꯊꯣꯛꯅꯕ ꯊꯕꯛ ꯂꯧꯈꯠꯇꯨꯅ ꯂꯩꯔꯤ꯫ ꯆꯨꯔꯥꯆꯥꯟꯄꯨꯔꯗꯁꯨ ꯅꯣꯡꯅ ꯃꯔꯝ ꯑꯣꯏꯗꯨꯅ ꯃꯐꯝ ꯀꯌꯥꯗ ꯏꯁꯤꯡ ꯊꯨꯝꯖꯤꯟꯕꯒꯤ ꯑꯋꯥꯕ ꯃꯥꯌꯣꯛꯅꯔꯦ꯫ ꯆꯨꯔꯥꯆꯥꯟꯄꯨꯔ ꯃꯤꯌꯥꯝꯒꯤ ꯂꯥꯏꯐ ꯂꯥꯏꯟ ꯑꯣꯏꯔꯤꯕ ꯃꯤꯖꯣꯔꯥꯝ ꯇꯥꯕ ꯂꯝꯕꯤ NH 102ꯒꯤ ꯃꯐꯝ ꯀꯌꯥꯗ ꯂꯦꯟꯁ꯭ꯂꯥꯏꯗ ꯊꯣꯛꯄꯗꯒꯤ ꯍꯧꯖꯤꯛ ꯒꯥꯔꯤ ꯆꯠꯊꯣꯛ ꯆꯠꯁꯤꯟ ꯇꯧꯕ ꯌꯥꯗꯅ ꯂꯩꯔꯤ꯫ ꯖꯤꯔꯤꯕꯥꯝꯗꯁꯨ ꯖꯤꯔꯤ ꯇꯨꯔꯦꯜꯒꯤ ꯏꯁꯤꯡ ꯏꯃꯥꯏ ꯇꯞꯅ ꯇꯞꯅ ꯋꯥꯡꯈꯠꯂꯛꯂꯤ꯫ ꯅꯣꯡ ꯇꯥꯕꯁꯨ ꯂꯦꯞꯇ꯭ꯔꯦ꯫ ꯅꯣꯡꯅ ꯃꯔꯝ ꯑꯣꯏꯗꯨꯅ ꯖꯤꯔꯤꯕꯥꯝꯒꯤ ꯂꯩꯕꯥꯛ ꯈꯨꯜꯂꯛ ꯈꯔ ꯏꯁꯤꯡ ꯊꯨꯝꯂꯕꯁꯨ ꯏꯆꯥꯎꯒꯤ ꯑꯋꯥꯕ ꯀꯥ ꯍꯦꯟꯅ ꯃꯥꯌꯣꯛꯅꯔꯤ꯫ ꯅꯣꯡ ꯇꯥꯕ ꯑꯁꯤꯒꯤ ꯈꯨꯗꯣꯡꯆꯥꯕ ꯂꯧꯗꯨꯅ ꯂꯧꯃꯤꯁꯤꯡꯅ ꯂꯧꯕꯨꯛꯇ ꯀꯨꯝꯗꯨꯅ ꯂꯧ ꯁꯨꯕ ꯍꯧꯅꯔꯦ꯫ ꯑꯗꯨꯕꯨ ꯌꯥꯝꯅ ꯃꯔꯨ ꯑꯣꯏꯔꯤꯕ ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤ ꯄꯔꯤꯡꯗ ꯂꯦꯟꯁ꯭ꯂꯥꯏꯗ ꯀꯌꯥ ꯊꯣꯛꯄꯅ ꯅꯠꯇꯅ ꯏꯔꯥꯡ ꯈꯣꯡ ꯏꯁꯤꯡꯅ ꯆꯦꯟꯊꯈꯤꯕꯗꯒꯤ ꯂꯝꯕꯤ ꯆꯠꯊꯣꯛ ꯆꯠꯁꯤꯟ ꯇꯧꯕ ꯌꯥꯗꯕꯗꯒꯤ ꯍꯧꯖꯤꯛ ꯖꯤꯔꯤꯕꯥꯝꯗ ꯄꯦꯇ꯭ꯔꯣꯜ, ꯗꯤꯖꯜ, LPG ꯑꯃꯗꯤ ꯑꯇꯩ ꯄꯣꯠꯂꯝ ꯄꯨꯕ ꯒꯥꯔꯤ ꯀꯌꯥ ꯌꯥꯎꯅ ꯒꯥꯔꯤ 120 ꯔꯣꯝ ꯄꯟꯗꯨꯅ ꯂꯩꯔꯤ꯫ ꯑꯗꯨꯒ ꯃꯊꯪꯒꯤ ꯑꯞꯗꯦꯠ ꯑꯁꯤꯅ CMꯅ ꯇꯨꯔꯦꯜ ꯀꯥꯏꯔꯤꯕ ꯃꯐꯝꯁꯤꯡ ꯆꯠꯇꯨꯅ ꯍꯛꯊꯦꯡꯅꯅ ꯌꯦꯡꯁꯤꯟꯈ꯭ꯔꯦ꯫ ꯃꯅꯤꯄꯨꯔꯗ ꯆꯤꯐ ꯃꯤꯅꯤꯁꯇꯔ N Biren ꯁꯤꯡꯍꯅ ꯉꯔꯥꯡ ꯇꯨꯔꯦꯜ ꯀꯥꯏꯔꯤꯕ ꯃꯐꯝꯁꯤꯡ ꯆꯠꯇꯨꯅ ꯍꯛꯊꯦꯡꯅꯅ ꯌꯦꯡꯁꯤꯟꯈ꯭ꯔꯦ꯫ ꯅꯣꯔꯊ AOC ꯃꯄꯥꯗ ꯏꯁꯤꯡ ꯄꯥꯊꯣꯔꯛꯄꯗꯒꯤ ꯀꯪꯂꯥ ꯃꯅꯨꯡꯗ ꯏꯁꯤꯡ ꯆꯦꯟꯁꯤꯟꯈꯤꯕ ꯑꯃꯗꯤ ꯏꯁꯤꯡ ꯊꯤꯡꯕꯒꯤ ꯊꯕꯛꯁꯤꯡ ꯌꯦꯡꯁꯤꯟꯈꯤ꯫ ꯌꯦꯡꯁꯤꯟꯕ ꯑꯗꯨꯗ ꯋꯥꯔꯛꯁ ꯃꯤꯅꯤꯁꯇꯔ ꯒꯣꯕꯤꯟꯗꯥꯁ ꯀꯣꯟꯊꯧꯖꯝ, ꯋꯥꯇꯔ ꯔꯤꯁꯣꯔꯁ ꯃꯤꯅꯤꯁꯇꯔ ꯑꯋꯥꯡꯕꯝ ꯅ꯭ꯌꯨꯃꯥꯏ ꯑꯃꯗꯤ ꯃꯔꯤ ꯂꯩꯅꯕ ꯑꯣꯐꯤꯁꯤꯌꯦꯜ ꯀꯌꯥꯁꯨ ꯁꯔꯨꯛ ꯌꯥꯈꯤ꯫ ꯃꯔꯤ ꯂꯩꯅꯕ ꯁ꯭ꯇꯦꯠ ꯒꯣꯚꯔꯟꯃꯦꯟꯠꯀꯤ ꯑꯣꯊꯣꯔꯤꯇꯤꯁꯤꯡ, ꯁꯦꯀ꯭ꯌꯨꯔꯤꯇꯤꯒꯤ ꯃꯤꯑꯣꯏꯁꯤꯡ ꯑꯃꯗꯤ ꯅꯦꯁꯅꯦꯜ ꯗꯤꯖꯥꯁꯇꯔ ꯔꯦꯁꯄꯣꯟꯁ ꯐꯣꯔꯁ, NDRFꯀꯤ ꯃꯤꯑꯣꯏꯁꯤꯡꯅ ꯃꯐꯝ ꯀꯌꯥꯗ ꯏꯁꯤꯡ ꯊꯨꯝꯖꯤꯟꯈꯤꯕꯗꯒꯤ ꯌꯨꯝꯗꯒꯤ ꯊꯣꯔꯛꯄ ꯌꯥꯗꯅ ꯂꯩꯔꯤꯕ ꯀꯌꯥ ꯁꯥꯐꯒꯗꯕ ꯃꯐꯝꯗ ꯄꯨꯊꯣꯛꯄꯒꯤ ꯊꯕꯛ ꯆꯠꯊꯔꯤ ꯍꯥꯏꯅ ꯃꯍꯥꯛꯀꯤ ꯑꯦꯛꯁ ꯍꯦꯟꯗꯜꯗ ꯊꯥꯒꯠꯂꯛꯄꯒꯤ ꯋꯥꯔꯣꯜ ꯑꯃ ꯄꯜꯂꯤ꯫ ꯃꯤꯌꯥꯝꯅ ꯃꯤꯄꯥꯏꯕ ꯇꯧꯕꯤꯒꯅꯨ, ꯃꯔꯤ ꯂꯩꯅꯕꯁꯤꯡꯅ ꯂꯧꯈꯠꯐꯝ ꯊꯣꯛꯄ ꯊꯕꯛꯁꯤꯡ ꯂꯧꯈꯠꯂꯤ ꯍꯥꯏꯅꯁꯨ ꯈꯪꯍꯜꯂꯛꯂꯤ꯫ ꯏꯁꯤꯡ ꯏꯆꯥꯎꯅ ꯃꯔꯝ ꯑꯣꯏꯗꯨꯅ ꯑꯋꯥꯕ ꯃꯥꯌꯣꯛꯅꯔꯕ ꯃꯤꯑꯣꯏꯁꯤꯡꯗ ꯃꯇꯦꯡ ꯄꯥꯡꯅꯕ ꯑꯃꯗꯤ ꯀꯟꯅꯅꯕ ꯊꯕꯛ ꯄꯥꯏꯈꯠꯂꯤꯕ ꯋꯥꯏꯜꯗꯂꯥꯏꯐ ꯑꯦꯛꯁꯄ꯭ꯂꯣꯔꯔ ꯇꯤꯝꯗ ꯃꯤꯌꯥꯝꯅ ꯇꯦꯂꯤꯐꯣꯟ ꯇꯧꯔꯛꯇꯨꯅ ꯃꯇꯦꯡ ꯂꯧꯕ ꯌꯥꯒꯅꯤ ꯍꯥꯏꯔꯤ꯫ ꯃꯤꯌꯥꯝꯅ ꯇꯦꯂꯤꯐꯣꯟ ꯅꯝꯕꯔ 9640078869, 7005738225ꯇ ꯄꯥꯎ ꯐꯥꯎꯔꯛꯄ ꯌꯥꯒꯅꯤ꯫ ꯃꯔꯨꯑꯣꯏꯅ ꯌꯨꯝꯒꯤ ꯗꯣꯃꯦꯁꯇꯤꯛ ꯑꯦꯅꯤꯃꯦꯜꯁꯤꯡ ꯔꯦꯁꯀ꯭ꯌꯨ ꯇꯧꯅꯕ ꯍꯣꯠꯅꯒꯅꯤ꯫ ꯁꯂꯥꯟꯊꯣꯡꯗ ꯏꯝꯐꯥꯜ ꯇꯨꯔꯦꯜ ꯇꯣꯔꯕꯥꯟ ꯀꯥꯏꯕ ꯊꯤꯡꯕ ꯉꯝꯗ꯭ꯔꯦ꯫ ꯏꯆꯥꯎ ꯑꯁꯤꯅ ꯃꯔꯝ ꯑꯣꯏꯗꯨꯅ ꯏꯝꯐꯥꯜ ꯁꯍꯔ ꯐꯥꯎꯗꯨꯅ ꯆꯦꯜꯂꯤꯕ ꯏꯝꯐꯥꯜ ꯇꯨꯔꯦꯜ ꯃꯔꯤꯡꯒꯤ ꯁꯔꯨꯛꯇ ꯇꯨꯔꯦꯜ ꯂꯧꯅꯝꯕꯝ ꯆꯥꯎꯅ ꯀꯥꯏꯔꯤꯕ ꯑꯁꯤ ꯈꯨꯔꯥꯏ ꯁꯂꯥꯟꯊꯣꯡ ꯃꯄꯥꯟꯒꯤ ꯁꯔꯨꯛ ꯑꯁꯤꯅꯤ꯫ ꯇꯨꯔꯦꯜ ꯂꯧꯅꯝꯕꯝ ꯌꯥꯎꯅ ꯆꯥꯎꯅ ꯀꯥꯏꯕꯗꯒꯤ ꯈꯨꯔꯥꯏ ꯁꯤꯟꯕ ꯊꯨꯡꯅ ꯏꯁꯤꯡ ꯊꯨꯝꯕꯒꯤ ꯑꯆꯧꯕ ꯃꯔꯝ ꯑꯃ ꯑꯣꯏꯔꯦ꯫ ꯉꯔꯥꯡꯗꯒꯤ ꯉꯁꯤ ꯑꯌꯨꯛ ꯐꯥꯎꯕ ꯃꯅꯤꯄꯨꯔꯤ ꯄꯨꯂꯤꯁ ꯄꯥꯔꯁꯣꯅꯦꯜꯁꯤꯡ, ꯂꯩꯀꯥꯏꯒꯤ ꯚꯣꯂꯨꯟꯇꯤꯌꯔꯁꯤꯡ ꯌꯥꯎꯅ ꯀꯥꯏꯔꯤꯕ ꯂꯧꯅꯝ ꯃꯄꯥꯟ ꯊꯤꯡꯅꯕ ꯍꯣꯠꯅꯕꯗ ꯉꯁꯤ ꯅꯨꯡꯊꯤꯜ ꯄꯨꯡ 3 ꯇꯥꯕ ꯐꯥꯎꯕꯗ ꯇꯪꯈꯥꯏ ꯑꯃꯒꯤ ꯁꯔꯨꯛ ꯊꯤꯡꯕ ꯉꯝꯂꯦ꯫ ꯑꯗꯨꯕꯨ ꯇꯪꯈꯥꯏ ꯑꯃꯗꯤ ꯊꯤꯡꯕ ꯉꯝꯗꯅ ꯏꯁꯤꯡ ꯑꯗꯨꯃꯛ ꯆꯦꯟꯁꯤꯟꯗꯨꯅ ꯂꯩꯔꯦ ꯍꯥꯏꯔꯤ꯫ ꯏꯁꯤꯡꯅ ꯊꯨꯝꯖꯤꯟꯈ꯭ꯔꯕ ꯌꯨꯝꯁꯤꯡꯗꯒꯤ ꯃꯤ ꯍꯣꯟꯗꯣꯛꯄ, ꯑꯅꯥꯕ ꯃꯤꯑꯣꯏꯁꯤꯡ ꯊꯤꯕꯒꯤ ꯊꯕꯛ ꯈꯨꯃꯥꯡ ꯆꯥꯎꯁꯤꯟꯅ ꯆꯪꯁꯤꯜꯂꯤ꯫ ꯉꯁꯤ ꯑꯌꯨꯛ ꯄꯨꯡ 6 ꯐꯥꯎꯕꯗ ꯑꯔꯥꯝꯕꯥꯏ ꯇꯦꯡꯒꯣꯜꯅ ꯑꯅꯥꯕ ꯃꯤꯑꯣꯏ ꯑꯅꯤ ꯄꯨꯊꯣꯔꯛꯇꯨꯅ ꯃꯈꯥ ꯇꯥꯅ ꯃꯔꯤ ꯂꯩꯅꯕ ꯍꯣꯁꯄꯤꯇꯥꯜꯗ ꯊꯝꯈ꯭ꯔꯦ꯫ ꯑꯃꯔꯣꯝꯗ ꯏꯁꯤꯡꯅ ꯌꯨꯝ ꯊꯨꯝꯖꯤꯟꯈꯤꯕꯗꯒꯤ ꯂꯩꯐꯝ ꯂꯩꯇ꯭ꯔꯕ ꯃꯤꯑꯣꯏꯁꯤꯡ ꯍꯧꯖꯤꯛ ꯐꯥꯎꯕꯒꯤ ꯑꯣꯏꯅ ꯈꯨꯔꯥꯏ ꯂꯥꯏꯔꯤꯛ ꯌꯦꯡꯕꯝ ꯂꯩꯀꯥꯏ ꯂꯝꯂꯣꯡ ꯊꯣꯡ ꯍꯦꯛ ꯂꯥꯟꯊꯣꯛꯄ ꯏꯁꯤꯡ ꯊꯨꯝꯗꯕ ꯃꯐꯝ ꯑꯗꯨꯗ ꯃꯤꯌꯥꯝ ꯄꯨꯝꯅꯃꯛ ꯊꯣꯔꯛꯇꯨꯅ ꯈꯨꯗꯛꯀꯤ ꯑꯣꯏꯅ ꯂꯩꯐꯝ ꯑꯣꯏꯔꯤ꯫ ꯌꯨꯝ ꯊꯨꯝꯈ꯭ꯔꯕ ꯂꯩꯐꯝ ꯂꯩꯇ꯭ꯔꯕ ꯃꯤꯑꯣꯏꯁꯤꯡ ꯊꯣꯔꯛꯇꯨꯅ ꯍꯥꯏꯔꯤꯕ ꯃꯐꯝ ꯑꯁꯤꯗ ꯇꯦꯝꯄꯣꯔꯔꯤ ꯂꯩꯐꯝ ꯑꯣꯏꯔꯤ꯫ ꯍꯧꯖꯤꯛ ꯐꯥꯎꯕꯗ ꯔꯤꯂꯤꯐ ꯀꯦꯝꯞ ꯍꯥꯡꯕ ꯂꯩꯇ꯭ꯔꯤ꯫ ꯍꯤꯔꯝ ꯑꯁꯤꯗ ꯃꯅꯤꯄꯨꯔꯤ ꯂꯩꯉꯥꯛꯀꯤ ꯑꯣꯊꯣꯔꯤꯇꯤꯁꯤꯡꯅ ꯃꯤꯠꯌꯦꯡ ꯆꯪꯕꯤꯗꯨꯅ ꯔꯤꯂꯤꯐ ꯀꯦꯝꯞ ꯍꯥꯡꯕ ꯌꯥꯕ ꯃꯐꯝꯁꯤꯡ ꯈꯪꯗꯣꯛꯄꯤꯔꯒ ꯔꯤꯂꯤꯐ ꯀꯦꯝꯞ ꯍꯥꯡꯕꯤꯗꯨꯅ ꯃꯤꯌꯥꯝꯒꯤ ꯂꯩꯐꯝ ꯆꯥꯐꯝ ꯄꯤꯕꯤꯅꯕꯁꯨ ꯏꯆꯥꯎꯒꯤ ꯑꯋꯥꯕ ꯅꯪꯂꯕ ꯃꯤꯌꯥꯝꯅ ꯐꯣꯡꯗꯣꯔꯛꯂꯤ꯫ ꯑꯗꯨꯒ ꯃꯊꯪꯒꯤ ꯑꯞꯗꯦꯠ ꯑꯁꯤꯅ ꯕꯤꯁꯅꯨꯄꯨꯔ ꯄꯨꯂꯤꯁꯅ KCPꯒꯤ ꯀꯦꯗꯔ ꯑꯃ ꯐꯥꯔꯦ꯫ ꯕꯤꯁꯅꯨꯄꯨꯔ ꯗꯤꯁꯇ꯭ꯔꯤꯛꯀꯤ ꯉꯥꯡꯈꯥ ꯂꯋꯥꯏ ꯑꯦꯔꯤꯌꯥꯗ ꯃꯤꯆꯝ ꯄ꯭ꯔꯖꯥꯁꯤꯡ ꯑꯃꯗꯤ ꯂꯂꯣꯟ ꯏꯇꯤꯛ ꯇꯧꯕ ꯃꯤꯑꯣꯏꯁꯤꯡ ꯒꯣꯚꯔꯟꯃꯦꯟꯠꯀꯤ ꯑꯣꯐꯤꯁꯔꯁꯤꯡ ꯀꯌꯥꯗ ꯀꯤꯍꯟ ꯈꯪꯍꯟꯕ ꯊꯕꯛ ꯆꯠꯊꯕꯒ ꯁꯦꯜ ꯈꯣꯝꯕꯒꯤ ꯊꯕꯛ ꯆꯠꯊꯔꯦ ꯍꯥꯏꯕꯒꯤ ꯑꯀꯛꯅꯕ ꯄꯥꯎ ꯑꯃ ꯐꯪꯕꯗꯒꯤ ꯉꯔꯥꯡ ꯅꯨꯡꯊꯤꯜ ꯄꯨꯡ 4:30 ꯇꯥꯕ ꯃꯇꯝꯗ ꯕꯤꯁꯅꯨꯄꯨꯔ ꯗꯤꯁꯇ꯭ꯔꯤꯛꯀꯤ ꯀꯃꯥꯟꯗꯣ ꯄꯨꯂꯤꯁꯁꯤꯡ ꯃꯐꯝ ꯑꯗꯨꯗ ꯊꯣꯝꯖꯤꯟꯗꯨꯅ ꯊꯤꯕ ꯍꯨꯝꯕꯒꯤ ꯊꯕꯛ ꯆꯠꯊꯕꯗ KCP cadre ꯑꯃ ꯐꯥꯔꯦ ꯍꯥꯏꯔꯤ꯫ ꯐꯥꯔꯕ ꯃꯤꯑꯣꯏ ꯑꯗꯨꯒꯤ ꯃꯃꯤꯡ ꯆꯤꯡꯁꯨꯕꯝ ꯖꯣꯅꯤ ꯁꯤꯡ ꯑꯦꯂꯥꯏꯁ ꯆꯤꯡꯈꯩ, ꯆꯍꯤ 38, ꯑꯄꯣꯛꯄꯒꯤ ꯃꯤꯡ ꯂꯩꯈꯤꯗ꯭ꯔꯕ CH Romi Singh ꯀꯧꯏ꯫ ꯏꯝꯐꯥꯜꯒꯤ ꯊꯥꯡꯃꯩꯕꯟ ꯌꯨꯝꯅꯥꯝ ꯂꯩꯀꯥꯏꯗꯒꯤ ꯍꯧꯖꯤꯛꯅ ꯉꯥꯡꯈꯥ ꯂꯋꯥꯏ ꯃꯃꯥꯡ ꯂꯩꯀꯥꯏꯗ ꯂꯩꯕꯅꯤ꯫ ꯃꯤꯑꯣꯏ ꯑꯁꯤ ꯑꯥꯏꯟꯅ ꯊꯤꯡꯈ꯭ꯔꯕ ꯃꯅꯤꯄꯨꯔꯒꯤ ꯂꯥꯜꯍꯧꯂꯨꯞ KCP NCꯒꯤ ꯀꯦꯗꯔꯅꯤ ꯍꯥꯏꯅ ꯈꯪꯕ ꯉꯝꯂꯦ꯫ ꯃꯍꯥꯛ ꯉꯔꯥꯡ ꯉꯥꯡꯈꯥ ꯂꯋꯥꯏ ꯃꯃꯥꯡ ꯂꯩꯀꯥꯏ ꯄꯨꯈ꯭ꯔꯤ ꯑꯆꯧꯕ ꯃꯌꯥꯗꯒꯤ ꯐꯥꯕꯅꯤ ꯍꯥꯏꯔꯤ꯫ ꯄꯨꯂꯤꯁꯀꯤ ꯄꯥꯎ ꯑꯁꯤꯅ ꯃꯈꯥ ꯇꯥꯅ ꯍꯥꯏꯔꯤꯕꯗꯤ, ꯐꯥꯔꯕ ꯃꯤꯑꯣꯏ ꯑꯁꯤꯗ 9mmꯒꯤ ꯀꯟꯇ꯭ꯔꯤꯕꯦꯠ ꯄꯤꯁꯇꯣꯜ ꯑꯃ, ꯃꯦꯒꯥꯖꯤꯟ ꯑꯃ, 9mmꯒꯤ ꯀꯥꯞꯄ ꯌꯥꯔꯤꯕ ꯅꯣꯡꯃꯩ ꯃꯔꯨ ꯑꯍꯨꯝ, ꯔꯦꯗꯃꯤ A2 mobile phone ꯑꯃ, ꯖꯤꯑꯣ ꯁꯤꯝ ꯀꯥꯔꯗ ꯑꯃꯁꯨ ꯔꯤꯀꯣꯚꯔ ꯇꯧꯔꯦ꯫ ꯐꯥꯔꯕ ꯃꯤꯑꯣꯏ ꯑꯁꯤ ꯃꯉꯣꯟꯗꯒꯤ ꯐꯪꯂꯛꯄ ꯈꯨꯠꯁꯨ ꯈꯨꯠꯂꯥꯏꯁꯤꯡ ꯑꯗꯨꯒ ꯂꯣꯏꯅꯅ ꯃꯣꯏꯔꯥꯡ ꯄꯨꯂꯤꯁ ꯁ꯭ꯇꯦꯁꯟꯗ ꯈꯨꯠꯁꯤꯟꯅꯈꯤꯕꯒ ꯂꯣꯏꯅꯅ ꯃꯈꯥ ꯇꯥꯅ ꯑꯥꯏꯟꯒꯤ ꯑꯣꯏꯕ ꯊꯕꯛ ꯂꯧꯈꯠꯅꯕ ꯁꯦꯝ ꯁꯥꯔꯦ ꯍꯥꯏꯔꯤ꯫ ꯑꯗꯨꯒ ꯃꯊꯪꯒꯤ ꯑꯞꯗꯦꯠ ꯑꯁꯤꯅ, ꯑꯀꯥꯝꯄꯠ ꯔꯤꯂꯤꯐ ꯀꯦꯝꯞ ꯏꯁꯤꯡ ꯊꯨꯝꯖꯤꯟꯈ꯭ꯔꯦ, ꯂꯩꯉꯥꯛꯅ ꯑꯩꯈꯣꯏ ꯀꯌꯥꯝ ꯀꯨꯏꯅ ꯉꯧꯗꯨꯅ ꯊꯝꯕꯤꯒꯗꯧꯔꯤꯕꯅꯣ? ꯏꯟꯃꯦꯠ꯫ ꯀꯥꯡꯂꯨꯞꯀꯤ ꯂꯥꯟ ꯑꯁꯤꯅ ꯃꯔꯝ ꯑꯣꯏꯗꯨꯅ ꯃꯁꯥꯒꯤ ꯃꯌꯨꯝ ꯃꯀꯩ ꯇꯨꯝꯅ ꯃꯩ ꯊꯥꯗꯣꯛꯈꯤꯕꯗꯒꯤ ꯂꯩꯐꯝ ꯂꯩꯇꯗꯨꯅ ꯂꯩꯉꯥꯛꯅ ꯍꯥꯡꯕ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕꯁꯤꯡꯁꯨ ꯏꯁꯤꯡ ꯊꯨꯝꯖꯤꯟꯗꯨꯅ ꯑꯋꯥꯕ ꯃꯥꯌꯣꯛꯅꯔꯦ꯫ ꯏꯝꯐꯥꯜ ꯏꯁ ꯗꯤꯁꯇ꯭ꯔꯤꯛꯀꯤ ꯑꯀꯥꯝꯄꯠꯇ ꯍꯥꯡꯂꯤꯕ ꯔꯤꯂꯤꯐ ꯀꯦꯝꯞ ꯑꯁꯤꯗ ꯆꯪꯖꯐꯝ ꯂꯧꯗꯨꯅ ꯂꯩꯔꯤꯕ ꯃꯣꯔꯦꯗꯒꯤ ꯂꯥꯟꯖꯦꯟꯅꯔꯛꯂꯕ ꯃꯤꯑꯣꯏꯁꯤꯡꯒꯤ ꯂꯩꯐꯝ ꯑꯣꯏꯔꯤꯕ ꯔꯤꯂꯤꯐ ꯀꯦꯝꯞꯀꯤ ꯁꯔꯨꯛꯁꯨ ꯏꯁꯤꯡ ꯊꯨꯝꯖꯤꯟꯗꯨꯅ ꯂꯩꯐꯝ ꯂꯩꯇꯕꯗꯒꯤ ꯑꯋꯥꯕ ꯃꯥꯌꯣꯛꯅꯔꯦ꯫ ꯔꯤꯂꯤꯐ ꯀꯦꯝꯞ ꯑꯁꯤꯗ ꯂꯩꯔꯤꯕ ꯆꯍꯤ 70 ꯔꯣꯝ ꯍꯦꯜꯂꯕꯤ ꯑꯍꯜ ꯑꯣꯏꯔꯕ ꯏꯃꯥ ꯑꯃꯅ ꯊꯃꯣꯏ ꯁꯣꯛꯅ ꯐꯣꯡꯗꯣꯔꯛꯈꯤꯕꯗꯤ, ꯏꯁꯥꯒꯤ ꯌꯨꯝ ꯀꯩ ꯃꯩ ꯊꯥꯗꯣꯛꯈꯤꯕꯗꯒꯤ ꯔꯤꯂꯤꯐ ꯀꯦꯝꯞ ꯑꯁꯤꯗ ꯑꯃꯨꯛ ꯆꯪꯖꯐꯝ ꯂꯧꯗꯨꯅ ꯂꯩꯔꯦ꯫ ꯑꯗꯨꯕꯨ ꯉꯁꯤꯗꯤ ꯏꯁꯤꯡ ꯏꯆꯥꯎꯅ ꯃꯔꯝ ꯑꯣꯏꯗꯨꯅ ꯃꯈꯣꯏꯒꯤ ꯂꯩꯐꯝ ꯆꯥꯐꯝꯁꯤꯡ ꯏꯁꯤꯡ ꯊꯨꯝꯖꯤꯜꯂꯛꯂꯦ꯫ ꯃꯁꯤ ꯐꯥꯎꯕ ꯂꯩꯉꯥꯛꯅ ꯍꯟꯅ ꯌꯦꯡꯕꯤꯗ꯭ꯔꯦ꯫ ꯑꯩꯈꯣꯏꯕꯨ ꯔꯤꯂꯤꯐ ꯀꯦꯝꯞ ꯑꯁꯤꯗ ꯀꯌꯥꯝ ꯀꯨꯏꯅ ꯉꯧꯗꯨꯅ ꯊꯝꯕꯤꯒꯗꯧꯔꯤꯕꯅꯣ? ꯑꯩꯈꯣꯏ ꯏꯁꯥꯒꯤ ꯍꯧꯔꯛꯐꯝ ꯈꯣꯏꯔꯤ ꯅꯥꯎꯐꯝ ꯇꯥꯐꯝ ꯃꯣꯔꯦꯗ ꯍꯟꯅꯤꯡꯂꯦ꯫ ꯁꯔꯀꯥꯔꯅ ꯃꯐꯝ ꯑꯗꯨꯗ ꯊꯤꯟꯕꯤꯗꯨꯅ ꯂꯩꯇꯥꯅ ꯂꯩꯍꯟꯕꯤꯌꯨ ꯍꯥꯏꯅ ꯐꯣꯡꯗꯣꯛꯈꯤ꯫ ꯍꯧꯖꯤꯛ ꯑꯀꯥꯝꯄꯠꯇ ꯂꯩꯔꯤꯕ ꯔꯤꯂꯤꯐ ꯀꯦꯝꯞ ꯑꯁꯤꯗ ꯃꯔꯨꯑꯣꯏꯅ ꯏꯁꯤꯡ ꯊꯨꯝꯖꯤꯜꯂꯤꯕ ꯑꯁꯤ ꯔꯤꯂꯤꯐ ꯀꯦꯝꯞ ꯑꯁꯤꯗ ꯂꯩꯔꯤꯕ ꯃꯤꯑꯣꯏꯁꯤꯡꯒꯤ ꯆꯥꯛ ꯊꯣꯡꯐꯝ ꯑꯁꯤꯅꯤ꯫ ꯃꯁꯤꯇ ꯅꯠꯇꯅ ꯔꯤꯂꯤꯐ ꯀꯦꯝꯞꯇ ꯂꯩꯔꯤꯕ ꯃꯤꯑꯣꯏꯁꯤꯡꯅ ꯂꯩꯔꯤꯕ ꯀꯥꯁꯤꯡꯁꯨ ꯏꯁꯤꯡ ꯆꯦꯟꯁꯤꯜꯂꯛꯄꯗꯒꯤ ꯐꯤꯔꯣꯜ ꯇꯨꯝꯐꯝ ꯆꯥꯐꯝ ꯄꯨꯝꯅꯃꯛ ꯏꯁꯤꯡ ꯊꯨꯝꯕꯗꯒꯤ ꯃꯄꯥꯟꯗ ꯆꯦꯟꯊꯣꯛꯇꯨꯅ ꯑꯋꯥꯕ ꯐꯤꯕꯝ ꯑꯃꯗ ꯂꯩꯔꯦ꯫ ꯃꯁꯤꯅ ꯄꯤꯛꯂꯤꯕ ꯑꯉꯥꯡ